Isagi jati kutinggi culture tu mangholoi lu papa. Matu chitok ba ngam abdi pai Manipur state amalai jati amalai hain ko. Previ wei wei. Aje wei ke naka wei ko. Jati ki country ki ko. Nei jersey mang baya wa. Pasana su yon baya. Ni na su pasa wei na lai pa ngam. Mesti no kaina pai bu ki mataw maham da ba si jam kan no ba. ꯑꯍꯥꯟꯕ ꯃꯛꯇꯗ ꯃꯌꯥꯝ ꯄꯨꯝꯅꯃꯛꯄꯨ ꯏꯀꯣꯛꯅꯅ ꯈꯨꯔꯨꯝꯖꯔꯤ ꯃꯁꯤ ꯃꯌꯥꯝꯒꯤ ꯃꯐꯝꯗ ꯚꯤꯗꯤꯑꯣ ꯑꯃ ꯄꯨꯗꯨꯅ ꯂꯥꯛꯆꯔꯤ ꯃꯗꯨꯗꯤ ꯃꯅꯤꯄꯨꯔ ꯂꯝꯗꯝ ꯑꯁꯤꯒꯤ ꯃꯅꯨꯡ ꯆꯟꯅ ꯂꯩꯔꯤꯕ ꯎꯈ꯭ꯔꯨꯜ ꯍꯥꯏꯔꯤꯕ ꯂꯝꯗꯝꯁꯤꯗ ꯂꯩꯕ ꯑꯣꯖꯥ ꯑꯦꯁ ꯅꯤꯡꯃꯥꯁꯣ ꯑꯋꯨꯡꯁꯤ ꯑꯣꯖꯥ ꯑꯁꯤ ꯑꯩꯈꯣꯏꯒꯤ ꯃꯩꯇꯩꯒꯤ ꯄꯦꯅꯥꯒ ꯃꯁꯛ ꯃꯑꯣꯡ ꯃꯥꯟꯅꯕ ꯇꯥꯡꯈꯨꯜꯁꯤꯡꯅ ꯁꯤꯖꯤꯟꯅꯕ ꯑꯗꯨꯒ ꯈꯣꯡꯕ ꯇꯤꯡꯇꯩꯂꯥ ꯍꯥꯏꯔꯤꯕ ꯃ꯭ꯌꯨꯖꯤꯀꯦꯜ ꯏꯟꯁꯇ꯭ꯔꯨꯃꯦꯟ ꯑꯁꯤꯕꯨ ꯈꯣꯡꯕ ꯑꯃꯗꯤ ꯇꯥꯛꯄꯤ ꯇꯝꯕꯤꯔꯤꯕ ꯑꯣꯖꯥ ꯑꯃꯈꯛꯅꯤ ꯑꯣꯖꯥꯁꯦ ꯍꯧꯖꯤꯛ ꯃꯍꯥꯛꯀꯤ ꯆꯍꯤ ꯑꯁꯦ 72 ꯍꯨꯝꯗ꯭ꯔꯥꯒꯅꯤꯊꯣꯏ ꯁꯨꯔꯦ ꯑꯗꯨꯒ ꯑꯣꯖꯥꯁꯤꯅ ꯑꯣꯖꯥꯒꯤ ꯔꯤꯂꯦꯇꯤꯞꯁ ꯑꯃꯈꯛꯀꯤ ꯂꯨꯍꯣꯡꯕ ꯏꯝꯐꯥꯜꯗ ꯌꯥꯎꯕ ꯂꯥꯛꯄ ꯃꯇꯝꯗ ꯃꯗꯨꯒꯤ ꯇꯥꯟꯖꯥ ꯂꯧꯖꯔꯒ ꯑꯣꯖꯥꯒ ꯑꯩꯒ ꯉꯥꯏꯍꯥꯛ ꯊꯦꯡꯅꯖꯕ ꯃꯤꯀꯨꯞ ꯑꯃꯈꯛꯅꯤ ꯑꯗꯣ ꯃꯌꯥꯝꯗ ꯑꯩ ꯁꯤꯌꯔ ꯇꯧꯖꯒꯦ ꯑꯣꯖꯥꯅ ꯁꯛꯄꯤꯔꯛꯈꯤꯕ ꯏꯁꯩ ꯑꯗꯨꯒ ꯑꯣꯖꯥꯒ ꯑꯩꯒ ꯋꯥꯔꯤ ꯋꯥꯇꯥꯏ ꯁꯥꯟꯅꯖꯕꯗ ꯑꯩꯅ ꯅꯝꯖꯍꯧꯕ ꯚꯤꯗꯤꯑꯣ ꯈꯔꯗꯨ ꯃꯌꯥꯝꯒꯤ ꯃꯐꯝꯗ ꯁꯤꯌꯔ ꯇꯧꯖꯒꯦ ꯃꯌꯥꯝ ꯄꯨꯟꯅ ꯃꯤꯠꯌꯦꯡ ꯇꯥꯃꯤꯟꯅꯁꯤ ꯑꯩꯒꯤ ꯃꯈꯣꯟ ꯈꯞꯅꯥꯁꯤ ꯌꯥꯗ꯭ꯔꯦ ꯆꯍꯤꯅ ꯌꯥꯝꯂꯛꯄꯒꯤꯀꯣ ꯑꯗꯨꯅ ꯁꯣꯏꯕꯅꯤ ꯃꯁꯤꯗꯤ ꯃꯥꯒꯤ ꯌꯥꯝꯅ ꯐꯖꯕ ꯌꯥꯝ ꯅꯨꯡꯁꯤꯕ ꯃꯥꯒꯤꯗꯤ ꯑꯩꯒꯤꯁꯤꯅ ꯃꯥꯟꯅꯗꯕ ꯑꯗꯨ ꯁꯣꯏꯕꯅꯤ ꯑꯩꯁꯤ ꯅꯍꯥꯟꯋꯥꯏꯔꯝꯗꯗꯤ ꯆꯞ ꯆꯥꯒꯗꯕ Masih di kok semuanya pakai namanya style situ aja semua itu pakai thảo mày đã gỡ lâu cô na yêu đất lì cây đâu đinh thì na giờ lang kung umari nauling doon na layramba ang nong balat akong yan ba jen khalag palam jela se kuwada kunthak lang makhay na kari hay na kuloy mabaw lau zarak pagidoy palsing